mayambu ahan na magtada wari na chongi may kaydagi ikok noon na taram na oksari ekoy na nga siso magpuro galaksari ekoy na tajarak po warida Maningthongda Kourakle mga subasaruk ngasigi mga subasaruk asiba tabi daga wari asina kari oiriba kari haning liba habado mayam po namang na wari asi amag tamin na rasi hojik tabi rasi Maningthongda Kourakle mga subasaruk khura chawbana lok makhada takibadagi ningthem ga samuga yamna pakana lauraga khura chawbana taribadуда yamna thuna lae makoina laglibadusu kharasu koire aduga lokha adugi lambi adusu yamna su uwa marang kain hawe asumna khura chawbana taribadуда lagna bhonaba matamda minute mari mangaram change khura chawbadi lok adugi makhada usha macha amada pallaga gyan mangduna wantharaga taraga lerame magi mataw adubu ubadadi ningthem ga samugadi pakatpana loire ningthem su kable aduga samu su kablame makhoi anina khura chawbu kore khura chawbadi chaina kholaduna maram oraga gyan tadre makhongchu makhutchu amadi mamaisu phanayam sokle khura chawbu makhoina kana lekhanduna hawdona bohane kona thangdadi khura chawbuna gyan taraktabadagi makhoi ani changduna khura chawbu thanglaga pure loknung adudagi makhoi anina thanglaga purliba adudi matam yamna change chinglambi tagadabasu khara wale asumna makhoi anina puna kapsu kable pakatle samuna kawe babung nambu kedorage ganam kataro babung nambu kedorage haduna samu su kawre ningthem su kawe mama nambu kadimata gyan tadabra akhona koribasibu kadimata gyan tadabra asumna kablaga khura chawbu thalaga parakpuduna hojikti chinglambi odu yore chinglambi yorabasu mataw karamna makhoi ani ne yum tamna khura chawbu thalaga pugane makhoi ani lambi odu yobu matamda ngaktang phame aduga khura chawbu tamna hiballaga manak nakpada leiba khong amadagi ising kara kallure khura chawbugi makokta ising adu thaduna gyan tarakna bohane aduba hojik phawba khura chawbu gyan tadre asumna phana kuina gyan taraktabadagi makhoi ani chinglambi du leidaga hauna kable kana su lakpa natte kana leibano ekhoi bamukta kanbiyo mateng pangbiyo haduna makhoi ani changduna kanna hauna laure adubu kana su lakpa nattabanina kana su tade kana na su ude makhoi ani di thawai wabana loire amuksu khura chawbu tamna lenghalle adu phawbada khura chawbu gyan tadre khura chawbugi masa adudi phanayamna soklibane magi bataw adu uraga makhoi ani pakhatpana su hele ngaktang leiragadi singaduda cycle tongduna singchanba lakpa nupa amana makhoi ohum uramme makhoina adumna kappa lawbagi khunjal kaya mataabduda nupa adudi yamna thuna cycle adu thojilai aduga makhoigi manaka cycle adu khame nupa aduna yamna phina chanalaga samu ubadagi samu kedoragena khoibo asina kanano asumna hairaga nupaduna tamna yengtharakpane matam adudadi khura chawbana solaga taribado nupaduna ure mataw adu ubadadi yamna phingna khura kedorga nangbo haduna nupaduna su khura chawbu lenghalle adubu khura chawbudi gyan tadre sabuna kabla hangle kaka akhoi babung si kaino matawkre masasu yamna sokle ekhoi na mahapu gyan tana bahaduna phanakana lenghan bane phanakana hona bane adubu mahakti kai mata gyan tadre ekhoi yana pakalle asibu kari khudong thiba tagadage ekhoi yana pakalle haduna samuna kabla tamle nupaduna phajana theme kisum tawre chaina khonduna gyan makhi bane ado khura sibu kamdona tawkribano ningthemna makhumme ekhoi na singchan baloraga masang kare heklingai lok mayada yamanak na hobay krupa biyama maman hekki haduna changmane adubu leibak thibana hekru masadu tekpadagi mama takibane ado mama sibu kadi khudong thiba tagadage ekhodi pakhatpana yadre mateng amukta pangbiyo yumdu punaba amukka tawsi asumna hairakpada nupaduna su mafam sidadi kanasu lakpa natte ngaiko ay tapna khurasi muta gyan tahange aduga aigi cycle sida hablaga yumna puna batawsi bataw asom tawna nupaduna khuragi mako aduda ising khara thare
ꯑꯗꯨꯒ ꯈꯨꯔꯥ ꯆꯥꯎꯕꯕꯨ ꯇꯞꯅ ꯇꯞꯅ ꯂꯦꯡꯍꯜꯂꯦ ꯉꯥꯏꯍꯥꯛꯇꯪ ꯂꯩꯔꯒꯗꯤ ꯈꯨꯔꯥ ꯆꯥꯎꯕ ꯒ꯭ꯌꯥꯟ ꯈꯔ ꯈꯔ ꯇꯥꯔꯛꯏ ꯃꯥꯒꯤ ꯃꯈꯣꯡ ꯑꯗꯨꯗꯤ ꯇꯦꯛꯂꯕꯅꯤ ꯃꯈꯣꯡ ꯑꯗꯨꯒꯤ ꯆꯩꯅꯥꯈꯣꯜ ꯑꯗꯨꯅ ꯈꯨꯔꯥ ꯆꯥꯎꯕ ꯂꯥꯎꯔꯛꯏ ꯂꯦꯡꯕꯁꯨ ꯉꯝꯗ꯭ꯔꯦ ꯍꯧꯖꯤꯛꯇꯤ ꯃꯈꯣꯏ ꯑꯍꯨꯝ ꯆꯪꯗꯨꯅ ꯁꯣꯛꯂꯤꯕ ꯈꯨꯔꯥ ꯆꯥꯎꯕꯕꯨ ꯁꯥꯏꯀꯜ ꯑꯗꯨꯗ ꯇꯞꯅ ꯊꯥꯡꯒꯠꯂꯦ ꯑꯗꯨꯒ ꯌꯨꯝ ꯇꯝꯅ ꯏꯜꯂꯒ ꯄꯨꯔꯛꯏ ꯃꯈꯣꯏꯅ ꯂꯥꯛꯂꯤꯕ ꯂꯝꯕꯤ ꯑꯗꯨꯗꯤ ꯑꯇꯣꯞꯄ ꯒꯥꯔꯤ ꯑꯃꯠꯇ ꯐꯥꯎꯕ ꯂꯥꯛꯇꯕꯅ ꯌꯥꯝꯅ ꯐꯤꯡꯅ ꯌꯥꯝꯅ ꯊꯨꯅ ꯏꯜꯂꯒ ꯄꯨꯔꯛꯏ ꯑꯁꯨꯝꯅ ꯑꯁꯨꯝ ꯂꯥꯛꯄꯅ ꯈꯔ ꯆꯠꯂꯒ ꯂꯝꯕꯤ ꯇꯪꯈꯥꯏ ꯆꯠꯂꯛꯄ ꯑꯗꯨꯋꯥꯏꯗꯒꯤꯗꯤ ꯒꯥꯔꯤ ꯑꯃ ꯂꯥꯛꯂꯦ ꯒꯥꯔꯤꯗꯨ ꯂꯥꯛꯄ ꯃꯇꯝꯗ ꯃꯈꯣꯏ ꯌꯥꯝꯅ ꯍꯔꯥꯎꯔꯝꯃꯤ ꯃꯈꯣꯏꯅ ꯒꯥꯔꯤ ꯑꯗꯨꯕꯨ ꯈꯥꯝꯍꯜꯂꯦ ꯑꯗꯨꯒ ꯈꯨꯔꯥ ꯆꯥꯎꯕꯕꯨ ꯍꯥꯞꯇꯨꯅ ꯍꯣꯁꯄꯤꯇꯥꯜ ꯇꯝꯅ ꯌꯥꯝꯅ ꯊꯨꯅ ꯄꯨꯔꯛꯏ ꯈꯨꯔꯥ ꯆꯥꯎꯕꯒꯤ ꯂꯥꯏꯕꯛ ꯐꯕꯅ ꯃꯍꯥꯛꯀꯤ ꯃꯁꯥ ꯑꯇꯩꯗꯤ ꯊꯣꯏꯗꯣꯛꯅ ꯁꯣꯛꯇ꯭ꯔꯦ ꯑꯗꯨꯒ ꯌꯦꯠꯊꯪꯕ ꯈꯣꯡ ꯑꯗꯨꯒ ꯃꯈꯨꯠ ꯑꯃꯒꯗꯤ ꯇꯦꯛꯂꯦ ꯑꯁꯨꯝꯅ ꯍꯣꯁꯄꯤꯇꯥꯜꯗ ꯂꯩꯔꯤꯉꯩ ꯃꯇꯝ ꯑꯗꯨꯗ ꯃꯈꯣꯏꯒꯤ ꯌꯨꯝꯒꯤ ꯃꯤꯁꯤꯡꯁꯨ ꯄꯥꯎ ꯇꯥꯕꯗꯒꯤ ꯅꯟꯗꯣ ꯑꯃꯗꯤ ꯃꯍꯥꯛꯀꯤ ꯃꯃꯥꯁꯨ ꯍꯣꯁꯄꯤꯇꯥꯜꯗ ꯂꯥꯛꯏ ꯃꯈꯣꯏ ꯄꯨꯟꯅ ꯍꯧꯖꯤꯛꯇꯤ ꯎꯅꯔꯦ ꯊꯦꯡꯅꯔꯦ ꯃꯃꯥꯗꯨꯒ ꯅꯟꯗꯣꯒꯅ ꯀꯔꯝꯅ ꯊꯣꯛꯈ꯭ꯔꯤꯕꯅꯣ ꯀꯔꯤ ꯀꯝꯗꯧꯕꯅꯣ ꯍꯥꯏꯗꯨꯅ ꯋꯥꯔꯤ ꯀꯌꯥ ꯑꯃ ꯍꯪꯂꯦ ꯁꯥꯃꯨꯒ ꯅꯤꯡꯊꯦꯝꯒꯅ ꯐꯖꯅ ꯋꯥꯔꯤ ꯈꯨꯗꯤꯡꯃꯛ ꯇꯝꯂꯦ ꯑꯁꯨꯝꯅ ꯅꯣꯡꯃ ꯅꯤꯅꯤ ꯑꯁꯦ ꯃꯈꯣꯏ ꯍꯣꯁꯄꯤꯇꯥꯜꯗ ꯂꯩꯈꯤ ꯑꯗꯨꯒ ꯅꯨꯃꯤꯠ ꯅꯤꯅꯤꯒꯤ ꯃꯇꯨꯡꯗ ꯃꯈꯣꯏ ꯄꯨꯟꯅ ꯑꯃꯨꯛ ꯍꯣꯁꯄꯤꯇꯥꯜꯗꯒꯤ ꯌꯨꯝꯗ ꯂꯥꯛꯑꯦ ꯈꯨꯔꯥ ꯆꯥꯎꯕ ꯍꯧꯖꯤꯛꯇꯤ ꯐꯃꯨꯡꯗꯒꯤ ꯍꯦꯟꯗꯣꯛꯇ꯭ꯔꯦ ꯃꯈꯣꯡ ꯇꯦꯛꯄꯗꯨꯅ ꯈꯨꯔꯥ ꯆꯥꯎꯕꯒꯤ ꯃꯁꯥ ꯑꯗꯨꯗꯤ ꯃꯇꯝ ꯑꯌꯥꯝꯕꯗ ꯅꯥꯍꯦꯔꯝꯃꯤ ꯋꯥꯅ ꯋꯥꯅ ꯆꯩꯅꯥ ꯀꯌꯥ ꯑꯃꯁꯨ ꯃꯍꯥꯛ ꯈꯥꯡꯂꯦ ꯃꯈꯣꯏꯅ ꯑꯁꯨꯝꯅ ꯅꯨꯃꯤꯠ ꯅꯤꯅꯤ ꯍꯨꯝꯅꯤ ꯍꯦꯟꯅ ꯍꯣꯁꯄꯤꯇꯥꯜꯗ ꯂꯩꯈꯤꯕ ꯃꯇꯝꯗ ꯃꯈꯣꯏꯒꯤ ꯌꯨꯝ ꯑꯗꯨꯗ ꯃꯤ ꯑꯃꯠꯇ ꯐꯥꯎꯕ ꯂꯩꯔꯝꯗꯦ ꯌꯨꯝ ꯑꯗꯨꯁꯨ ꯁꯣ ꯂꯣꯜꯂꯒ ꯊꯜꯂꯝꯕꯅꯤ ꯑꯁꯨꯝꯅ ꯃꯈꯣꯏꯅ ꯌꯨꯝꯗ ꯍꯜꯂꯛꯄ ꯅꯨꯃꯤꯠ ꯑꯗꯨꯅꯤ ꯅꯨꯃꯤꯠꯇꯨꯒꯤ ꯅꯨꯃꯤꯗꯥꯡꯗ ꯑꯃꯨꯛꯀ ꯊꯦꯡꯅꯗꯕ ꯊꯧꯗꯣꯛ ꯀꯌꯥ ꯑꯃ ꯃꯊꯪ ꯃꯊꯪ ꯊꯦꯡꯅꯔꯛꯏ ꯅꯨꯃꯤꯠ ꯅꯤꯅꯤ ꯍꯨꯝꯅꯤ ꯑꯁꯦ ꯈꯨꯔꯥ ꯆꯥꯎꯕ ꯑꯃꯗꯤ ꯃꯈꯣꯏꯒꯤ ꯌꯨꯝꯒꯤ ꯃꯤ ꯈꯨꯗꯤꯡꯃꯛ ꯍꯣꯁꯄꯤꯇꯥꯜꯗ ꯂꯩꯈꯤꯕꯅ ꯈꯨꯔꯥ ꯆꯥꯎꯕꯅ ꯁꯥꯟꯅꯔꯝꯕ ꯃꯥꯒꯤ ꯂꯥꯏꯁꯤꯡ ꯍꯦꯂꯣꯏꯁꯤꯡ ꯑꯗꯨꯅ ꯌꯨꯝ ꯑꯗꯨꯒꯤ ꯑꯀꯣꯏꯕꯗ ꯀꯣꯏꯅ ꯀꯣꯏꯅ ꯆꯦꯟꯗꯨꯅ ꯈꯨꯔꯥ ꯆꯥꯎꯕꯕꯨ ꯌꯥꯝꯅ ꯋꯥꯅ ꯉꯥꯏꯔꯝꯕꯅꯤ ꯑꯗꯨꯕꯨ ꯉꯁꯤꯗꯤ ꯈꯨꯔꯥ ꯆꯥꯎꯕꯁꯨ ꯂꯥꯛꯂꯦ ꯃꯈꯣꯏꯒꯤ ꯌꯨꯝ ꯑꯗꯨꯁꯨ ꯃꯤ ꯂꯩꯔꯦ ꯅꯨꯃꯤꯠꯇꯨꯒꯤ ꯅꯨꯃꯤꯗꯥꯡꯗ ꯃꯈꯣꯏꯅ ꯆꯥꯛ ꯏꯁꯤꯡ ꯂꯣꯏꯔꯕ ꯃꯇꯨꯡꯗ ꯈꯨꯔꯥ ꯆꯥꯎꯕꯕꯨ ꯆꯥꯛ ꯄꯤꯖꯔꯦ ꯍꯥꯟꯅꯒꯤ ꯃꯇꯝꯗꯗꯤ ꯄꯨꯡ 9-10 ꯑꯁꯦ ꯈꯨꯔꯥ ꯆꯥꯎꯕꯒꯤꯗꯤ ꯃꯅꯤꯡꯊꯣꯡꯗ ꯊꯣꯛꯇꯨꯅ ꯃꯥꯒꯤ ꯂꯥꯏꯁꯤꯡ ꯑꯗꯨꯕꯨ ꯁꯥꯟꯅꯕꯅꯤ ꯑꯗꯨꯕꯨ ꯍꯧꯖꯤꯛꯇꯤ ꯃꯈꯣꯡ ꯇꯦꯛꯂꯕꯅꯤ ꯆꯩꯅꯥꯈꯣꯜ ꯑꯗꯨꯅ ꯋꯥꯅ ꯈꯥꯡꯂꯤꯕꯅꯤꯅ ꯆꯥꯛ ꯆꯥꯕ ꯂꯣꯏꯔꯒꯗꯤ ꯃꯍꯥꯛ ꯑꯗꯨꯝ ꯇꯨꯝꯊꯈ꯭ꯔꯦ ꯂꯥꯏ ꯁꯥꯟꯅꯕ ꯂꯥꯏ ꯀꯧꯅꯤꯡꯕ ꯍꯥꯏꯕꯗꯨꯁꯨ ꯃꯥꯒꯤ ꯃꯁꯥꯗ ꯀꯔꯤꯃꯠꯇ ꯐꯥꯎꯗ꯭ꯔꯦ ꯃꯁꯥ ꯑꯗꯨꯗꯤ ꯆꯩꯅꯥꯈꯣꯜ ꯀꯌꯥ ꯑꯗꯨꯅ ꯌꯥꯝꯅ ꯋꯥꯅ ꯋꯥꯅ ꯂꯩꯔꯤ ꯑꯗꯨꯒ ꯇꯁꯦꯡꯅꯃꯛ ꯅꯣꯡꯃ ꯅꯤꯅꯤ ꯑꯁꯤꯗꯤ ꯃꯥꯅ ꯁꯥꯟꯅꯔꯤꯕ ꯂꯥꯏꯁꯤꯡ ꯑꯃꯗꯤ ꯃꯥꯅ ꯇꯧꯔꯤꯕ ꯊꯕꯛꯁꯤꯡ ꯑꯗꯣ ꯇꯁꯦꯡꯅ ꯀꯥꯎꯈꯤ ꯆꯥꯛ ꯆꯥꯕ ꯂꯣꯏꯔꯒ ꯑꯗꯨꯝ ꯇꯨꯝꯈꯤ ꯍꯧꯖꯤꯛꯁꯨ ꯃꯍꯥꯛ ꯏꯁꯤꯁꯤꯅ ꯇꯨꯝꯈ꯭ꯔꯦ ꯑꯗꯨꯒ ꯑꯁꯣꯝꯗ ꯅꯟꯗꯣ ꯅꯤꯡꯊꯦꯝ ꯑꯃꯗꯤ ꯁꯥꯃꯨꯗꯤ ꯇꯨꯝꯗ꯭ꯔꯤ ꯃꯥꯒꯤ ꯅꯨꯄꯤ ꯑꯗꯨꯅ ꯃꯥꯕꯨ ꯁꯪꯂꯦ ꯑꯗꯨꯒ ꯑꯁꯣꯝꯗꯅ ꯃꯈꯣꯏ ꯑꯍꯨꯝ ꯂꯩꯍꯧꯔꯦ ꯆꯥꯛꯁꯪꯗ ꯉꯥꯏꯍꯥꯛꯇꯪ ꯃꯈꯣꯏ ꯑꯍꯨꯝ ꯃꯩ ꯇꯤꯛꯂꯒ ꯐꯝꯂꯦ ꯑꯁꯨꯝꯅ ꯐꯝꯂꯤꯉꯩ ꯃꯇꯝ ꯑꯁꯤꯗꯅꯤ ꯍꯥꯟꯅꯒꯤ ꯃꯇꯧꯗꯒꯤ ꯈꯔ ꯍꯦꯟꯅ ꯁꯥꯊꯤꯅ ꯆꯥꯛꯁꯪ ꯑꯗꯨꯒꯤ ꯃꯅꯤꯡꯊꯣꯡꯗ ꯗꯨꯡꯗꯥꯡ ꯗꯨꯡꯗꯥꯡ ꯀꯣꯏꯆꯦꯟ ꯆꯦꯟꯕꯒꯤ ꯃꯈꯣꯟ ꯀꯌꯥ ꯑꯃ ꯇꯥꯕ ꯍꯧꯔꯛꯂꯦ ꯃꯈꯣꯟ ꯑꯗꯨ ꯇꯥꯕꯗ ꯃꯈꯣꯏ ꯑꯍꯨꯝ ꯃꯨꯟꯅ ꯃꯨꯟꯅ ꯌꯦꯡꯅꯔꯝꯃꯤ ꯁꯣꯏꯗ꯭ꯔꯦ ꯂꯥꯛꯂꯦ ꯍꯥꯏꯕ ꯃꯈꯣꯏ ꯈꯪꯂꯦ ꯍꯧꯖꯤꯛꯇꯤ ꯃꯈꯣꯏꯕꯨ ꯁꯥꯟꯅꯒꯗꯕ ꯃꯈꯣꯏꯕꯨ ꯂꯣꯏꯅꯒꯗꯕ ꯈꯨꯔꯥ ꯆꯥꯎꯕꯅ ꯑꯁꯨꯝꯅ ꯅꯥꯔꯒ ꯂꯩꯔꯕꯅꯤꯅ ꯀꯔꯤ ꯍꯥꯏꯔꯨꯅꯤ ꯃꯈꯣꯏꯕꯨ ꯀꯝꯗꯧꯅ ꯁꯦꯟꯅꯒꯅꯤ ꯄꯥꯅꯒꯅꯤ ꯃꯈꯣꯟ ꯑꯗꯣ ꯑꯁꯨꯝ ꯀꯟꯁꯤꯜꯂꯛꯄ ꯌꯨꯝ ꯑꯗꯨꯒꯤ ꯑꯀꯣꯏꯕꯗ ꯀꯣꯏꯅ ꯀꯣꯏꯅ ꯆꯦꯜꯂꯛꯄ ꯀꯌꯥ ꯑꯃ ꯇꯧꯕꯗꯒꯤ ꯅꯤꯡꯊꯦꯝꯅ ꯍꯥꯏꯔꯦ ꯁꯥꯃꯨ ꯑꯁꯤꯕꯨ ꯀꯃꯥꯏꯅ ꯇꯧꯗꯣꯏꯅꯣ ꯃꯥꯃꯁꯨ ꯀꯟꯅ ꯅꯥꯔꯒ ꯂꯩꯔꯦ ꯃꯈꯣꯏꯗꯤ ꯀꯅꯥꯅ ꯄꯥꯅꯒꯅꯤ ꯀꯅꯥꯅ ꯁꯥꯟꯅꯒꯅꯤ ꯋꯥꯍꯩꯗꯨ ꯇꯥꯕꯗ ꯁꯥꯃꯨꯅ ꯑꯃꯨꯛ ꯈꯨꯝꯃꯦ ꯑꯩꯁꯨ ꯈꯪꯗꯦ ꯒ꯭ꯌꯥꯟ ꯇꯥꯗꯦ ꯃꯇꯝ ꯑꯗꯨꯗ ꯅꯟꯗꯣꯅ ꯑꯃꯨꯛ ꯍꯥꯏꯔꯛꯑꯦ ꯀꯩꯁꯨꯝ ꯇꯧꯔꯣꯏꯗ ꯃꯄꯥꯟꯗ ꯆꯦꯟꯕꯅꯦ ꯃꯄꯥꯟꯗ ꯆꯣꯡꯕꯅꯦ ꯃꯅꯨꯡꯗꯗꯤ ꯀꯩꯁꯨꯝ ꯂꯥꯛꯂꯣꯏ ꯃꯈꯣꯟꯇꯅꯤ ꯇꯥꯒꯗꯕ ꯅꯈꯣꯏ ꯀꯔꯤꯃꯠꯇ ꯀꯤꯒꯅꯨ ꯄꯥꯈꯠꯀꯅꯨ ꯍꯌꯦꯡ ꯄꯥꯕꯨꯡꯅ ꯅꯥꯕ ꯐꯔꯕ ꯃꯇꯝꯗ ꯃꯥꯒꯤ ꯊꯣꯛꯄ ꯁꯥꯟꯅꯖꯅꯤ ꯑꯗꯨꯝꯅ ꯍꯥꯏꯔꯤꯉꯩ ꯃꯇꯝ ꯑꯗꯨꯗ ꯆꯥꯛꯁꯪꯗꯨꯒꯤ ꯅꯥꯀꯟꯗ ꯄꯇꯥꯔ ꯑꯃ ꯈꯜꯂꯦ ꯄꯇꯥꯔ ꯑꯗꯨꯒꯤ ꯃꯔꯨꯝꯗ ꯇꯞꯅ ꯇꯞꯅ ꯑꯃꯨꯕ ꯑꯃꯒꯤ ꯃꯃꯤ ꯂꯦꯡꯕ ꯍꯧꯔꯛꯏ ꯃꯃꯤ ꯑꯗꯨꯅ ꯇꯞꯅ ꯇꯞꯅ ꯑꯁꯨꯝ ꯂꯦꯡꯂꯛꯄ ꯃꯇꯝꯗꯗꯤ ꯅꯤꯡꯊꯦꯝꯁꯨ ꯃꯥ ꯍꯦꯛ ꯑꯣꯟꯊꯣꯔꯛꯄꯒ ꯃꯄꯥ ꯆꯥꯅ ꯎꯈꯤ ꯃꯗꯨ ꯎꯕꯗ ꯌꯥꯝꯅ ꯄꯥꯈꯠꯅ ꯈꯪꯄ꯭ꯔꯦꯛ ꯈꯪꯅ ꯑꯁꯤꯗꯤ ꯀꯩꯅꯣ ꯑꯗꯨꯝꯅ ꯍꯥꯏꯔꯛꯄꯗ ꯅꯟꯗꯣꯁꯨ ꯁꯥꯃꯨꯁꯨ ꯀꯩꯅꯣ ꯍꯥꯏꯗꯨꯅ ꯌꯦꯡꯉꯤ ꯃꯈꯣꯏ ꯑꯅꯤꯅ ꯌꯦꯡꯕ ꯃꯇꯝꯗꯗꯤ ꯀꯩꯁꯨꯝ ꯂꯩꯇꯦ ꯀꯩꯁꯨꯝ ꯎꯗꯦ ꯅꯟꯗꯣꯅ ꯍꯪꯉꯤ ꯅꯤꯡꯊꯦꯝ ꯀꯩꯗꯧꯔꯒꯦ ꯋꯥꯍꯩꯗꯣ ꯍꯥꯏꯔꯛꯄꯗ ꯅꯤꯡꯊꯦꯝꯅ ꯇꯞꯅ ꯈꯨꯝꯃꯦ
ꯈꯪꯗꯦ ꯄꯗꯥꯔ ꯃꯔꯨꯝꯗ ꯀꯩꯅꯣꯝꯃ ꯂꯩꯔꯦ ꯇꯞꯅ ꯇꯞꯅ ꯂꯦꯡꯕꯒꯨꯝ ꯇꯧꯔꯦ ꯑꯁꯨꯝꯅ ꯍꯥꯏꯗꯨꯅ ꯄꯗꯥꯔ ꯑꯗꯨꯗ ꯃꯈꯣꯏ ꯑꯍꯨꯝꯃꯛ ꯆꯪꯗꯨꯅ ꯌꯥꯝꯅ ꯃꯨꯟꯅ ꯌꯦꯡꯉꯤ ꯑꯗꯨꯕꯨ ꯀꯩꯁꯨꯝ ꯂꯩꯇꯦ ꯀꯩꯁꯨꯝ ꯂꯦꯡꯗꯦ ꯅꯟꯗꯣꯅ ꯍꯥꯏꯔꯛꯏ ꯅꯤꯡꯊꯦꯝ ꯅꯪꯒꯤ ꯋꯥꯈꯜ ꯑꯣꯏꯔꯝꯒꯅꯤ ꯑꯁꯤꯗꯗꯤ ꯀꯔꯤꯕꯨ ꯂꯥꯛꯇꯣꯏꯅꯣ ꯀꯔꯤꯕꯨ ꯊꯣꯔꯛꯇꯣꯏꯅꯣ ꯅꯤꯡꯊꯦꯝꯅ ꯑꯃꯨꯛ ꯈꯨꯝꯃꯦ ꯈꯪꯗꯦ ꯑꯩꯒꯤ ꯋꯥꯈꯜꯅꯔ ꯀꯩꯅꯣ ꯄꯗꯥꯔ ꯃꯔꯨꯝ ꯑꯁꯤꯗ ꯑꯃꯨꯕ ꯑꯃꯈꯛ ꯇꯞꯅ ꯇꯞꯅ ꯂꯦꯡꯕꯒꯨꯝ ꯇꯧꯔꯦ ꯑꯗꯨꯝꯅ ꯍꯥꯏꯔꯛꯄꯗ ꯁꯥꯃꯨꯁꯨ ꯀꯤꯅ ꯀꯤꯅ ꯌꯦꯡꯉꯤ ꯑꯗꯨꯕꯨ ꯀꯩꯁꯨꯝ ꯂꯩꯇꯦ ꯁꯥꯃꯨꯅ ꯍꯥꯏꯔꯛꯑꯦ ꯅꯤꯡꯊꯦꯝ ꯅꯪ ꯋꯥꯈꯜ ꯌꯥꯝꯅ ꯈꯜꯂꯦ ꯑꯗꯨꯝꯅ ꯍꯥꯏꯔꯛꯀꯅꯨ ꯑꯩꯁꯨ ꯄꯥꯈꯠꯂꯦ ꯀꯤꯌꯦꯕ ꯑꯁꯨꯝꯅ ꯋꯥꯔꯤ ꯁꯥꯅ ꯁꯥꯅ ꯑꯀꯤꯕ ꯋꯥꯔꯤ ꯀꯌꯥ ꯑꯃ ꯁꯥꯔꯤꯉꯩ ꯃꯇꯝ ꯑꯁꯤꯗ ꯃꯈꯣꯏꯒꯤ ꯆꯥꯛꯁꯪꯒꯤ ꯃꯅꯤꯡꯊꯣꯡ ꯑꯗꯣ ꯍꯧꯖꯤꯛꯇꯤ ꯇꯞꯅ ꯇꯞꯅ ꯗꯪ ꯗꯪ ꯊꯤꯟꯕ ꯈꯣꯠꯄ ꯍꯧꯔꯛꯏ ꯃꯈꯣꯟ ꯑꯗꯨ ꯇꯥꯕꯗ ꯃꯈꯣꯏ ꯑꯍꯨꯝꯃꯛ ꯄꯨꯟꯅ ꯃꯆꯤ ꯑꯃꯗ ꯂꯩꯔꯦ ꯑꯗꯨꯒ ꯁꯥꯃꯨꯅ ꯀꯤꯅ ꯀꯤꯅ ꯃꯌꯥꯝꯗ ꯍꯥꯏꯔꯦ ꯇꯥꯃꯣ ꯉꯁꯤꯒꯤ ꯃꯇꯧ ꯑꯁꯤꯕꯨ ꯀꯔꯤ ꯃꯇꯧꯅꯣ ꯃꯁꯤꯗꯤ ꯑꯃꯨꯛꯀ ꯊꯦꯡꯅꯗ꯭ꯔꯤ ꯑꯩ ꯌꯥꯝꯅ ꯀꯤꯔꯦ ꯇꯥꯃꯣ ꯅꯟꯗꯣꯅ ꯈꯨꯝꯃꯦ ꯀꯤꯒꯅꯨ ꯄꯥꯈꯠꯀꯅꯨ ꯑꯩꯈꯣꯏ ꯄꯥꯕꯨꯡꯅ ꯁꯥꯟꯅꯗꯕꯗꯒꯤ ꯃꯈꯣꯏ ꯄꯦꯟꯗꯕꯗꯒꯤ ꯇꯧꯔꯤꯕꯅꯤ ꯑꯗꯣ ꯑꯩꯈꯣꯏ ꯂꯩ ꯍꯥꯏꯕ ꯈꯪꯕꯗꯒꯤꯅꯤ ꯃꯈꯣꯏꯅ ꯇꯧꯔꯤꯕꯁꯦ ꯋꯥ ꯀꯔꯤꯃꯇ ꯉꯥꯡꯒꯅꯨ ꯉꯥꯏꯍꯥꯛꯇꯪ ꯂꯩꯔꯒꯗꯤ ꯃꯈꯣꯏ ꯑꯗꯨꯝ ꯆꯠꯈꯤꯅꯤ ꯅꯤꯡꯊꯦꯝꯅ ꯑꯃꯨꯛ ꯈꯨꯝꯂꯛꯏ ꯑꯩꯈꯣꯏ ꯑꯁꯤꯗ ꯀꯨꯏꯅ ꯐꯝꯂꯒꯨꯝꯁꯦ ꯐꯃꯨꯡꯗ ꯑꯣꯏꯅ ꯆꯪꯉꯁꯦ ꯇꯨꯝꯃꯨꯔꯁꯦ ꯑꯁꯨꯝꯅ ꯍꯥꯏꯔꯛꯄꯗꯒꯤ ꯃꯈꯣꯏ ꯑꯍꯨꯝ ꯃꯩ ꯇꯤꯛꯂꯝꯕꯗꯒꯤ ꯍꯧꯒꯠꯂꯒ ꯇꯨꯝꯃꯨꯔꯁꯦ ꯍꯥꯏꯗꯨꯅ ꯂꯥꯛꯑꯦ ꯐꯃꯨꯡ ꯃꯃꯥꯡ ꯑꯗꯨꯗ ꯊꯥꯎꯃꯩ ꯃꯆꯥ ꯑꯃ ꯊꯥꯜꯂꯦ ꯇꯨꯝꯂꯝꯗꯥꯏꯒꯤ ꯃꯇꯝꯗ ꯀꯤꯖꯕ ꯀꯤꯕ ꯀꯌꯥ ꯑꯗꯨꯅ ꯅꯤꯡꯊꯦꯝꯗꯤ ꯅꯥꯒꯦꯠ ꯑꯀꯣꯏꯕ ꯇꯨꯡ ꯃꯥꯡ ꯀꯣꯏꯌꯦꯡ ꯌꯦꯡꯉꯤ ꯀꯥꯡꯈꯜꯒꯤ ꯃꯊꯛ ꯃꯈꯥ ꯑꯃꯗꯤ ꯀꯥꯡꯈꯗ ꯐꯥꯎꯕ ꯀꯔꯤ ꯂꯩꯕꯅꯣ ꯍꯥꯏꯗꯨꯅ ꯌꯦꯡꯉꯤ ꯃꯍꯥꯛꯅ ꯍꯦꯛ ꯀꯥꯡꯈꯗ ꯄꯥꯛꯊꯔꯛꯄ ꯃꯇꯝ ꯑꯗꯨꯗꯅꯤ ꯃꯤꯒꯤ ꯃꯨꯔꯇꯤ ꯃꯥꯟꯕ ꯑꯃꯈꯛ ꯀꯨꯜꯂꯒ ꯂꯩꯔꯝꯕꯗꯨ ꯅꯤꯡꯊꯦꯝꯅ ꯎꯈꯤ ꯐꯤꯕꯝ ꯑꯗꯨ ꯎꯕꯗ ꯅꯤꯡꯊꯦꯝꯗꯤ ꯌꯥꯝꯅ ꯄꯥꯈꯠꯅ ꯏꯃꯥ ꯍꯥꯏꯅ ꯀꯟꯅ ꯂꯥꯎꯔꯛꯏ ꯃꯥꯅ ꯂꯥꯎꯕꯗꯨ ꯇꯥꯕꯗ ꯁꯥꯃꯨꯒ ꯅꯟꯗꯣꯒꯅ ꯀꯩꯗꯧꯔꯦ ꯍꯥꯏꯗꯨꯅ ꯍꯪꯉꯤ ꯅꯤꯡꯊꯦꯝ ꯀꯤꯅ ꯀꯤꯅ ꯃꯁꯥ ꯄꯨꯝꯕ ꯊꯛꯇ ꯅꯤꯛꯅ ꯀꯥꯡꯈꯗ ꯈꯨꯠ ꯊꯤꯜꯂꯦ ꯀꯥꯡꯈꯗ ꯀꯩꯅꯣꯝꯃ ꯂꯩꯔꯦ ꯀꯥꯡꯈꯗ ꯀꯩꯅꯣꯝꯃ ꯂꯩꯔꯦ ꯑꯗꯨꯝꯅ ꯍꯥꯏꯔꯛꯄꯗ ꯃꯈꯣꯏ ꯑꯅꯤꯁꯨ ꯀꯥꯡꯈꯗ ꯄꯥꯛꯊꯔꯒ ꯌꯦꯡꯉꯤ ꯑꯗꯨꯕꯨ ꯀꯩꯁꯨꯝ ꯂꯩꯇꯦ ꯅꯟꯗꯣꯅ ꯍꯪꯉꯤ ꯀꯗꯥꯏꯅꯣ ꯅꯪꯅ ꯀꯥꯡꯈꯗ ꯀꯩꯅꯣꯝꯃ ꯂꯩꯔꯦ ꯍꯥꯏꯔꯤꯗꯨꯕꯨ ꯀꯗꯥꯏꯅꯣ ꯑꯩꯈꯣꯏꯗꯤ ꯀꯔꯤꯃꯠꯇ ꯎꯗꯦꯅ ꯅꯤꯡꯊꯦꯝ ꯇꯞꯅ ꯄꯥꯡꯊꯔꯒ ꯌꯦꯡꯉꯤ ꯑꯗꯨꯕꯨ ꯀꯩꯁꯨꯝ ꯂꯩꯔꯝꯗ꯭ꯔꯦ ꯃꯥꯒꯤ ꯋꯥꯈꯜꯅꯔ ꯅꯠꯇ꯭ꯔꯒ ꯇꯁꯦꯡꯅ ꯂꯩꯔꯤꯕ꯭ꯔꯥ ꯍꯥꯏꯕꯗꯨꯁꯨ ꯅꯤꯡꯊꯦꯝ ꯈꯪꯗ꯭ꯔꯦ ꯅꯤꯡꯊꯦꯝꯅ ꯈꯨꯝꯃꯦ ꯈꯪꯗꯦ ꯑꯩꯒꯤ ꯋꯥꯈꯜꯅꯔ ꯀꯩꯅꯣ ꯑꯩꯒꯤ ꯃꯤꯠꯁꯤꯗ ꯃꯁꯦꯟ ꯃꯔꯥꯡ ꯀꯌꯥ ꯑꯃ ꯑꯗꯨꯝ ꯎꯔꯦ ꯅꯟꯗꯣꯅ ꯑꯃꯨꯛ ꯐꯃꯨꯡꯗ ꯂꯩꯔꯒ ꯇꯞꯅ ꯑꯁꯨꯝꯅ ꯍꯥꯏꯔꯦ ꯐꯔꯁꯦ ꯇꯨꯝꯅꯕ ꯊꯧꯔꯥꯡ ꯇꯧꯔꯁꯤ ꯇꯨꯝꯂꯕꯗꯤ ꯑꯀꯤꯕ ꯀꯔꯤꯃꯠꯇ ꯐꯥꯎꯔꯔꯣꯏ ꯑꯗꯨꯒ ꯈꯪꯁꯨ ꯈꯪꯂꯔꯣꯏ ꯑꯩ ꯇꯨꯝꯕ ꯍꯧꯔꯦꯀꯣ ꯑꯁꯨꯝꯅ ꯇꯨꯝꯊꯕ ꯍꯦꯛ ꯍꯧꯕꯒ ꯉꯥꯏꯍꯥꯛꯇꯪ ꯂꯩꯔꯒꯗꯤ ꯁꯥꯃꯨꯁꯨ ꯁꯥꯔꯤꯕ ꯋꯥꯔꯤ ꯀꯌꯥꯗꯨꯅ ꯇꯞꯅ ꯃꯤꯠ ꯁꯤꯡꯉꯤ ꯑꯗꯨꯒ ꯊꯥꯎꯃꯩ ꯊꯥꯜꯂꯤꯕ ꯑꯗꯣꯝꯗ ꯇꯞꯅ ꯑꯣꯟꯊꯣꯛꯇꯨꯅ ꯌꯦꯡꯂꯛꯏ ꯃꯇꯝ ꯑꯗꯨꯗ ꯃꯍꯥꯛꯁꯨ ꯎꯕ ꯐꯪꯂꯦ ꯊꯥꯎꯃꯩ ꯑꯗꯨꯒꯤ ꯃꯅꯥꯛꯇ ꯀꯅꯥꯒꯨꯝꯕ ꯃꯤꯒꯤ ꯁꯛꯇꯝ ꯃꯥꯟꯕ ꯑꯃꯈꯛ ꯇꯨꯃꯤꯟ ꯂꯦꯞꯂꯒ ꯂꯩꯕꯗꯣ ꯁꯥꯃꯨꯅ ꯎꯔꯦ ꯃꯇꯧ ꯑꯗꯨ ꯎꯕꯗꯗꯤ ꯁꯥꯃꯨꯗꯤ ꯀꯤꯕꯅ ꯌꯥꯗ꯭ꯔꯦ ꯋꯥꯗꯤ ꯑꯃꯠꯇ ꯉꯥꯡꯗꯅ ꯃꯥꯒꯤ ꯃꯃꯥꯏ ꯄꯨꯝꯕ ꯐꯤ ꯇꯞꯅ ꯀꯨꯝꯁꯤꯜꯂꯦ ꯑꯗꯨꯒ ꯑꯃꯨꯛꯁꯨ ꯂꯣꯟꯅ ꯂꯣꯟꯕꯒ ꯌꯦꯡꯉꯤ ꯑꯗꯨ ꯐꯥꯎꯕꯗ ꯃꯤꯒꯤ ꯁꯛꯇꯝ ꯃꯥꯟꯕꯗꯨꯗꯤ ꯑꯗꯨꯝ ꯂꯦꯞꯂꯦ ꯃꯈꯣꯏꯒꯤ ꯃꯅꯥꯛꯇ ꯂꯩꯔꯤ ꯉꯥꯏꯍꯥꯛꯇꯪ ꯂꯩꯔꯒꯗꯤ ꯄꯨꯡꯈꯥꯏ ꯑꯃꯒꯤ ꯃꯇꯨꯡꯗ ꯈꯨꯔꯥ ꯆꯥꯎꯕ ꯃꯥꯒꯤ ꯐꯃꯨꯡ ꯑꯗꯨꯗꯒꯤ ꯃꯈꯥꯗ ꯂꯣꯡꯅ ꯇꯥꯔꯛꯑꯦ ꯑꯗꯨꯒ ꯌꯨꯝꯖꯥꯏ ꯃꯌꯥꯏ ꯑꯗꯨꯗ ꯊꯥꯔꯣ ꯊꯥꯔꯣ ꯑꯣꯜꯂꯝꯃꯦ ꯃꯥꯒꯤ ꯃꯇꯧ ꯑꯗꯨꯕꯨ ꯎꯕꯗ ꯃꯥꯒꯤ ꯅꯨꯄꯤ ꯑꯗꯨꯗꯤ ꯀꯤꯕꯅ ꯂꯣꯏꯔꯦ ꯀꯔꯤ ꯃꯇꯧꯅ ꯍꯥꯏꯗꯨꯅ ꯃꯥꯒꯤ ꯅꯨꯄꯥꯕꯨ ꯀꯧꯋꯦ ꯀꯩꯗꯧꯔꯒꯦ ꯅꯨꯄꯥ ꯅꯪꯕꯨ ꯀꯩꯗꯧꯔꯒꯦ ꯑꯁꯨꯝꯅ ꯇꯣꯏꯅ ꯇꯣꯏꯅ ꯀꯧꯕꯅꯤ ꯑꯗꯨꯕꯨ ꯃꯥꯒꯤ ꯅꯨꯄꯥ ꯑꯗꯨꯗꯤ ꯀꯟꯅ ꯀꯟꯅ ꯃꯨꯛꯂꯒ ꯌꯨꯝꯖꯥꯏ ꯃꯌꯥꯏ ꯑꯗꯨꯗ ꯀꯅꯥꯒꯨꯝꯕ ꯈꯔꯒ ꯅꯝꯅꯕꯒꯤ ꯃꯑꯣꯡꯗ ꯊꯥꯔꯣ ꯊꯥꯔꯣ ꯑꯣꯜꯂꯦ ꯑꯗꯨꯝꯅ ꯑꯗꯨꯝ ꯇꯧꯔꯛꯄꯗꯒꯤ ꯃꯃꯥ ꯑꯗꯨꯗꯤ ꯄꯥꯈꯟ ꯍꯧꯅ ꯂꯥꯎꯔꯛꯑꯦ ꯏꯕꯨꯡꯉꯣ ꯅꯟꯗꯣ ꯁꯥꯃꯨ ꯅꯤꯡꯊꯦꯝ ꯑꯁꯨꯝꯅ ꯑꯃꯨꯛꯇ ꯂꯥꯎꯅꯦ ꯅꯈꯣꯏ ꯄꯥꯕꯨꯡꯁꯦ ꯀꯩꯅꯣꯝꯃ ꯇꯧꯔꯦꯅꯦ ꯑꯗꯨꯝꯅ ꯃꯃꯥꯗꯨꯅ ꯀꯤꯅ ꯄꯥꯈꯠꯅ ꯀꯟꯅ ꯍꯧꯅ ꯂꯥꯎꯔꯛꯑꯦ ꯑꯗꯨꯃ ꯂꯥꯎꯔꯛꯄꯗꯨ ꯇꯥꯕꯗꯒꯤꯗꯤ ꯅꯟꯗꯣ ꯁꯥꯃꯨ ꯑꯃꯗꯤ ꯅꯤꯡꯊꯦꯝ ꯐꯃꯨꯡꯗꯒꯤ ꯇꯨꯝꯕ ꯍꯧꯒꯠꯂꯦ ꯑꯗꯨꯒ ꯌꯨꯝꯖꯥꯏꯔꯣꯝꯗ ꯀꯩꯗꯧꯔꯕꯅꯣ ꯍꯥꯏꯗꯨꯅ ꯌꯥꯝꯅ ꯐꯪꯅ ꯆꯪꯂꯛꯏ ꯃꯈꯣꯏꯅ ꯍꯦꯛ ꯆꯪꯂꯛꯄꯒꯗꯤ ꯈꯨꯔꯥ ꯆꯥꯎꯕ ꯃꯥꯅ ꯁꯥꯟꯅꯔꯝꯕ ꯂꯥꯏ ꯑꯃꯒ ꯌꯨꯝꯖꯥꯏ ꯑꯗꯨꯗ ꯀꯟꯅ ꯅꯝꯅꯔꯒ ꯂꯩꯔꯝꯃꯤ ꯃꯍꯥꯛꯅ ꯅꯝꯅꯔꯤꯕ ꯑꯗꯨꯗꯤ ꯃꯈꯣꯏ ꯑꯍꯨꯝ ꯑꯗꯨꯗꯤ ꯀꯔꯤꯃꯠꯇ ꯎꯕ ꯅꯠꯇꯦ ꯑꯗꯨꯒ ꯃꯥꯒꯤ ꯅꯨꯄꯤꯁꯨ ꯀꯔꯤꯃꯠꯇ ꯎꯕ ꯅꯠꯇꯦ ꯃꯈꯣꯏ ꯑꯍꯨꯝꯕꯨ ꯎꯕꯗ
Khura chawban haire laune ai si wabani yadrene amukta khamdolo law amukta lokthulu laune na khoibo adumna khura chawba sor thabe thabe holaga kana kana laure adubu karamna khamdokani karam lokthokani mana namnari badudi karimut ubanate khura chawbadi waba ka yaduna laure amukta laune na khoibo aibum ta lokthulu ne aise sibana hangadore kainuma tawrine laune asumna hanjin hanjin laure ngakhtang leragadi namnaram balai adusu thadokre man hek thadokibadagi khura chawba masapu mulek thakre aduga gyan mangduna longa taki mana takibadagi makhoi uhum amadi mamaduna kedorage haduna mapa adubu lekanna na bohonari mayambo aroibada amukana khurumjari bathang kitang kakta wari asina kari tholaga bahabado mayam puna ngai minersi